Channel asina mayambu amukkasu hana taramna okjari. Channel asibu nungsibirabadi wari khak taraga thokpiki. Adom madongi mamal yamlabu kubi sing aduna subscribe amadi notification bell icon adada git launa amuktang nambira. Ining thogi pot mangbasi mine horan kibani. Pot natte Maharani haibani ko. Nangbu ngawa horagabro. Ai khangjai ining tho mangbagi yengbani. Aduga mi su potni pot su mi. Ining thongna su takpikre. Mangba yengba haidana yengu haibani. Ining thogi handak mangliba potse soikre. Ining thogi handak mangkriba Maharani se Kanano huno haibado han haijau hairibra natragana losinduna thamliba mafamado madu adum hairo raining tho Oi thoklaroi daba wani napunsido bikhamnaba soidre kanano hubuna haigi kaina engaba potsunatna mibu huranba yabro chap mane mi mangsu min huramani pot mangsu min huramani mangba haiduna thiba khangdana mangbadubani min huran kibidagini mangba hairisi aini yengjari sisu pot mangbagi namuna adudan Maharani do dup kalambadagi tumsin kiba nungsit oina pai kibadi oiramra mangsini pochai sasan hui mangbadi min huran kibani dana haine la chen kiba oiramsu Maharani do ngasini ni humni laina thadorakpa Hai lai chen ba kaina tharak libuduna karigino ngasini ni humni laina thadorak pra yengsi kain Hey yaroi ko nangna kayam yamna hai singduna ningtho waingonda singari Nate numit ni humni yengsi kaina hairak loiko la chen kibani hairabadi mayamna pungjan tawdana maming matha kawdana Tharo kachil laimudana thangtin paidana yeiduna langna gadaban ining thogisi laisien manate yamna thuna leipauksi phauraga nungaina iyumda haninglabani aisu nana aidi chatsaroi haibaduni ko nayum chatkanina leipauk na phoramdana nayumda hanbasu yaro napunchi supa aigi kasum sangda siri bok thongani madudi haibigano ining tho Ningthaw ama oiraga adugumba thak hanthaba wa ngangbigana tilliba saba mayamsina sakhi oidoribani iningthaw aigata natte ngangnariba wari se makhoi loina tari ningthawso kaisum sangda maran leirabadi leiba yabani Pai nang phawbuna ningthaw waingonda chinda pogdanabada natana ningthawsu kaisum sangda maran leirabadi leiba yani haiba angamasa Tringangi maramchat, tringangambugi dandi pangjaba haibuse, masana taraba pon. Ining thaw, pingat pikin. Asawa haibusiti, wakan kanthaw dabani. Ingna tapthabiyo. Nang muna ingonda takpi tambiri. Ning thawgi magun nang khangde. Nanay ay khangjay. Yam krabalibak praja singasigi, wayan thawdaba ngamliba, matik layba ning thaw. Tawwa ngami haiduna, maralay taba misak amada, ning thaw amana lana wayanduna, Dandi pibdi ngamla. Nangi phawga dabale phawga, thuna phawra. Ngasi nami asima hokina ba honari buda. Ain sukya yaro. Kana lay. Yoling thawrang to. Ngahak tangare. Makho makot pullaga kasum sangda pugada. Thawgalon kai haibdi haibirak pa yai. Nanay aibu ning thawgi mataw asida kari haina haijau hairibana. Nang ngamdre. Nang haiba ngamdre. Ining thaw. Amukta taptabi ko. Ibong hocengang nangi phawgadaba do pantaran matam kaya sangkhigadage tawpham thokpa laining laison tawduna khara thuna phawinaba tawbiro ibong Kadaidagi lay phaw. Haibige nang. Aine nangbo hek ubada nagun khanglaban. Nang oidaba ngangba soidrang padrang ngangba mini. Adunabo naming su choingang kawriban. Pare, ay yamna thuna lay phawse phawrage.
ꯑꯗꯨꯗ ꯏꯅꯤꯡꯊꯧꯅ ꯑꯩꯉꯣꯟꯗ ꯑꯣ ꯅꯪꯉꯣꯟꯗ ꯗꯈꯤꯅꯥ ꯑꯃꯠꯇ ꯇꯧꯗ꯭ꯔꯦ ꯗꯈꯤꯅꯥꯁꯨ ꯀꯌꯥꯝ ꯄꯤꯅꯤ ꯁꯤ ꯅꯠꯇ꯭ꯔꯣ ꯅꯪ ꯉꯁꯥꯏ ꯃꯈꯩ ꯅꯪꯒꯤ ꯗꯈꯤꯅꯥ ꯄꯤꯒꯗꯕ ꯑꯁꯦ ꯅꯪꯒꯤ ꯑꯣꯏꯕꯁꯨ ꯌꯥꯔꯣꯏ ꯁꯅꯥ ꯂꯨꯄꯥꯅ ꯅꯔꯦꯞ ꯊꯨꯝꯅ ꯄꯤꯒꯦ ꯅꯪꯅ ꯍꯥꯏꯕ ꯈꯨꯗꯤꯡꯃꯛ ꯄꯤꯕ ꯉꯝꯒꯅꯤ ꯅꯪ ꯑꯃ ꯑꯣꯏꯗꯕ ꯉꯥꯡꯂꯒ ꯁꯦꯟ ꯇꯥꯟꯕ ꯑꯐꯥꯎꯕ ꯄꯣꯠ ꯃꯥꯡꯕ ꯌꯦꯡꯕ ꯍꯩꯕ ꯁꯥꯕ ꯉꯝꯁꯨ ꯉꯝꯂꯣꯏꯗꯕꯗ ꯗꯈꯤꯅꯥꯁꯨ ꯃꯇꯤꯛꯅꯔꯤ ꯑꯩꯅ ꯈꯜꯂꯨꯗꯕ ꯉꯥꯛꯇ ꯏꯅꯤꯡꯊꯧꯅ ꯇꯥꯛꯄꯤꯔꯦ ꯑꯩꯅ ꯍꯥꯏꯖꯕꯗꯤ ꯏꯅꯤꯡꯊꯧꯅ ꯑꯩꯉꯣꯟꯗ ꯋꯥꯔꯧ ꯄꯨꯔꯧ ꯇꯧꯕꯤꯒꯅꯨ ꯁꯨꯃꯥꯏꯅ ꯍꯥꯏꯖꯒꯦꯗꯅ ꯇꯧꯕꯅꯤ ꯀꯔꯤ ꯁꯦꯝꯗꯣꯛ ꯁꯥꯗꯣꯛꯇꯨꯅ ꯈꯨꯝꯕꯁꯨ ꯍꯩꯅꯦ ꯗꯈꯤꯅꯥ ꯍꯥꯟꯅ ꯇꯧꯍꯜꯂꯒ ꯅꯪ ꯍꯧꯗꯨꯅ ꯆꯦꯟꯈꯤꯒꯦ ꯈꯜꯂꯤꯕꯅꯦꯕ ꯅꯪꯅ ꯆꯦꯜꯂꯕꯁꯨ ꯍꯤꯡꯅ ꯆꯦꯜꯂꯔꯣ ꯆꯦꯟꯐꯝꯒ ꯂꯩꯔꯣ ꯅꯅꯥꯏ ꯆꯣꯏꯉꯥꯡꯗꯤ ꯆꯣꯏꯉꯥꯡ ꯉꯥꯡꯉꯤ ꯍꯥꯏꯗꯨꯅ ꯃꯤꯉꯣꯟꯗ ꯑꯀꯥꯏꯕ ꯃꯕꯨꯛ ꯅꯥꯒꯗꯕ ꯇꯧꯕ ꯍꯩꯅꯕ ꯃꯤ ꯅꯠꯇꯦ ꯑꯔꯥꯟ ꯑꯍꯨꯏ ꯇꯧꯖꯗꯦ ꯑꯗꯨꯅꯕꯨ ꯃꯤꯌꯥꯝꯅ ꯅꯨꯡꯁꯤꯕꯤꯗꯨꯅ ꯑꯩꯒꯤ ꯑꯄꯥꯝꯕ ꯍꯥꯏꯗ꯭ꯔꯕꯁꯨ ꯃꯁꯥ ꯃꯁꯥꯅ ꯈꯪꯅ ꯄꯤꯖꯔꯛꯄ ꯉꯥꯛꯇꯅꯤ ꯑꯩꯒꯤꯗꯤ ꯑꯩꯒꯤ ꯂꯩꯕꯥꯛꯀꯤ ꯅꯤꯡꯊꯧꯅꯁꯨ ꯄꯤꯕ ꯌꯥꯕ ꯀꯌꯥ ꯑꯃ ꯄꯤꯈ꯭ꯔꯦ ꯑꯩꯅ ꯀꯅꯥꯗꯁꯨ ꯃꯟꯇꯤꯛꯅꯕ ꯇꯧꯗꯦ ꯑꯩꯅ ꯏꯅꯤꯡꯊꯧꯗꯒꯤ ꯀꯔꯤꯁꯨ ꯑꯄꯥꯝꯕ ꯂꯩꯇꯦ ꯅꯍꯥꯛꯀꯤ ꯑꯋꯥꯃꯟ ꯀꯌꯥ ꯄꯤꯅꯤ ꯍꯥꯏꯕ ꯈꯪꯗꯕꯒꯤ ꯅꯪꯅ ꯃꯇꯝ ꯁꯥꯡꯗꯣꯛꯅꯕ ꯍꯣꯠꯅꯔꯤꯕꯅꯤ ꯅꯪꯅ ꯂꯧꯔꯣꯏ ꯈꯣꯠꯂꯣꯏ ꯍꯥꯏꯔꯕꯁꯨ ꯑꯩꯅ ꯅꯝꯗꯅ ꯄꯤꯒꯅꯤ ꯑꯩꯅ ꯏꯅꯤꯡꯊꯧꯒꯤ ꯂꯩꯕꯥꯛꯁꯤꯗ ꯂꯥꯛꯂꯤꯕ ꯑꯁꯤ ꯑꯩꯒꯤ ꯀꯥꯟꯅꯕ ꯑꯣꯏꯖꯕ ꯗꯈꯤꯅꯥ ꯆꯥꯎꯅ ꯐꯪꯒꯅꯤꯗꯅ ꯍꯔꯥꯎꯅ ꯂꯥꯛꯈꯤꯕ ꯅꯠꯇꯦ ꯏꯅꯤꯡꯊꯧꯅ ꯑꯃꯗꯤ ꯑꯩꯈꯣꯏꯒꯤ ꯂꯩꯕꯥꯛꯀꯤ ꯅꯤꯡꯊꯧꯅ ꯌꯥꯝꯅ ꯀꯟꯅ ꯍꯥꯏꯕꯗꯒꯤ ꯏꯌꯥ ꯌꯥꯅꯤꯡꯗꯅ ꯂꯥꯛꯄꯅꯤ ꯃꯗꯨꯗꯤ ꯅꯪꯅ ꯅꯪꯒꯤ ꯃꯃꯜ ꯀꯥꯈꯠꯍꯟꯕꯅꯤ ꯅꯪꯅ ꯗꯈꯤꯅꯥ ꯆꯥꯎꯅ ꯐꯪꯅꯕꯒꯤ ꯃꯇꯧ ꯃꯥꯜꯍꯟꯕꯅꯤ ꯍꯦꯔꯥ ꯁꯤꯗꯤ ꯏꯅꯤꯡꯊꯧꯒꯤ ꯑꯄꯥꯝꯕꯗꯣ ꯑꯩꯅ ꯅꯤꯡꯕ ꯊꯨꯡꯍꯟꯒꯅꯤ ꯑꯩꯕꯨ ꯏꯁꯥꯅ ꯃꯃꯜ ꯀꯥꯈꯠꯍꯟꯕ ꯍꯥꯏꯕꯗꯨꯗꯤ ꯈꯔ ꯂꯥꯟꯒꯅꯤ ꯏꯅꯤꯡꯊꯧ ꯍꯦ ꯑꯆꯨꯝꯕ ꯍꯥꯏꯔꯛꯄꯗ ꯅꯪ ꯁꯥꯎꯅꯤꯡꯉꯤ ꯅꯠꯇ꯭ꯔꯣ ꯏꯅꯤꯡꯊꯧ ꯑꯩ ꯃꯍꯥꯔꯥꯅꯤ ꯃꯥꯡꯕꯒꯤ ꯂꯝꯕꯤ ꯀꯅꯥꯅ ꯍꯨꯔꯥꯟꯕ ꯍꯥꯏꯕꯗꯣ ꯇꯥꯛꯆꯔꯒꯦ ꯑꯩꯉꯣꯟꯗ ꯄꯥꯏ ꯑꯃ ꯐꯥꯎꯕ ꯄꯤꯕꯤꯔꯛꯀꯅꯨ ꯑꯣꯏꯗꯕ ꯆꯣꯏꯉꯥꯡ ꯉꯥꯡꯕ ꯆꯣꯏꯉꯥꯡꯅ ꯅꯕꯨꯛ ꯊꯟꯅꯕ ꯆꯣꯏꯉꯥꯡ ꯉꯥꯡꯂꯒ ꯅꯇꯨ ꯅꯆꯥ ꯊꯥꯛꯄ ꯆꯣꯏꯉꯥꯡ ꯉꯥꯡꯂꯒ ꯅꯇꯨ ꯅꯆꯥ ꯊꯥꯛꯄ ꯍꯥꯏ ꯋꯥꯏꯗꯨꯗꯤ ꯑꯩꯉꯣꯟꯗ ꯁꯤꯖꯤꯟꯅꯕꯤꯒꯅꯨꯀꯣ ꯃꯇꯨ ꯃꯆꯥ ꯄꯜꯂꯦꯗꯅ ꯁꯥꯎ ꯁꯥꯎꯅꯤꯡꯉꯤ ꯃꯥꯜꯂꯤꯅꯦ ꯅꯪꯒꯨꯝꯕꯅ ꯂꯧꯕ ꯅꯨꯄꯤꯕꯨ ꯀꯌꯥꯝ ꯖꯨꯒꯣꯠ ꯆꯥꯅꯤꯒꯦꯅꯦ ꯃꯁꯛꯁꯨ ꯍꯥꯏꯖꯤꯟꯗꯅ ꯊꯤꯔꯝꯒꯅꯤ ꯅꯁꯛꯇꯨꯗ ꯀꯅꯥꯅ ꯂꯩꯕꯤꯒꯦ ꯍꯥꯏꯔꯝꯒꯗꯒꯦ ꯏꯅꯤꯡꯊꯧꯒꯤꯁꯤ ꯑꯩꯉꯣꯟꯗ ꯇꯁꯦꯡꯅ ꯁꯤꯡꯅꯕ ꯑꯃ ꯌꯥꯎꯕ ꯃꯥꯜꯂꯦ ꯑꯩꯒꯤ ꯅꯨꯄꯤꯗꯣ ꯃꯁꯛ ꯊꯣꯏꯅ ꯊꯤꯕꯤ ꯅꯠꯇꯦ ꯃꯌꯥꯏ ꯑꯣꯏꯅ ꯐꯖꯕꯅꯤ ꯏꯅꯤꯡꯊꯧꯒꯤ ꯃꯍꯥꯔꯥꯅꯤꯗꯨꯒ ꯆꯥꯡ ꯑꯣꯟꯕꯗ ꯅꯪꯒꯤ ꯍꯩꯁꯤꯡꯕ ꯅꯇꯧꯗꯨꯅ ꯈꯪꯉꯤ ꯃꯥꯡꯈꯤꯕ ꯃꯍꯥꯔꯥꯅꯤ ꯄꯨꯊꯣꯛꯄ ꯉꯝꯕꯗꯤ ꯂꯥꯏꯔꯗꯅ ꯄꯣꯠ ꯃꯆꯥ ꯑꯃ ꯃꯥꯡꯈꯤꯕꯁꯨ ꯃꯔꯤ ꯃꯈꯣꯡ ꯇꯥꯛꯄ ꯉꯝꯂꯣꯏ ꯅꯪꯒꯤ ꯅꯄꯨꯟꯁꯤ ꯂꯣꯏꯔꯕꯅꯤ ꯅꯪꯒꯤ ꯂꯩꯐꯥꯎꯁꯨ ꯃꯈꯥ ꯇꯥꯅ ꯐꯥꯎꯔꯔꯣꯏ ꯉꯁꯤꯒꯤ ꯅꯨꯃꯤꯠꯇ ꯃꯥꯡꯈꯤꯕ ꯃꯍꯥꯔꯥꯅꯤ ꯁꯣꯏꯗꯅ ꯄꯨꯊꯣꯛꯀꯅꯤ ꯑꯉꯝ ꯑꯊꯧ ꯃꯌꯥꯝꯁꯨ ꯁꯥꯈꯤ ꯑꯣꯏꯕꯤꯌꯨ ꯅꯤꯡꯊꯧ ꯑꯃꯅ ꯑꯁꯨꯝꯅ ꯋꯥ ꯆꯥꯎꯅ ꯆꯥꯎꯅ ꯉꯥꯡꯕꯁꯦ ꯌꯥꯝꯅ ꯏꯀꯥꯏꯅꯤꯡꯉꯥꯏꯅꯤ ꯆꯣꯏꯉꯥꯡ ꯑꯩꯅ ꯇꯧꯕ ꯉꯝꯂꯤꯕ ꯁꯤꯒꯨꯝꯅ ꯅꯤꯡꯊꯧ ꯅꯪꯅ ꯇꯧꯕ ꯉꯝꯂꯣꯏ ꯂꯩꯕꯥꯛꯀꯤ ꯅꯤꯡꯊꯧ ꯑꯃꯅꯤ ꯍꯥꯏꯕꯒꯤ ꯅꯣꯂꯨꯛꯅ ꯋꯥ ꯉꯥꯡꯖꯕꯅꯤ ꯆꯣꯏꯉꯥꯡꯅ ꯁꯤꯡꯅꯔꯕꯗꯤ ꯃꯥꯏꯊꯤꯕ ꯅꯪꯒꯅꯤꯀꯣ ꯅꯪꯅ ꯃꯍꯥꯔꯥꯅꯤ ꯉꯁꯤꯒꯤ ꯅꯨꯃꯤꯠꯇ ꯆꯪꯅ ꯅꯠꯇ꯭ꯔꯒ ꯁꯤꯅ ꯃꯐꯝ ꯀꯗꯥꯏꯗ ꯂꯩ ꯄꯨꯊꯣꯛꯇꯨꯅ ꯎꯠꯄ ꯉꯝꯗ꯭ꯔꯕꯗꯤ ꯅꯪꯕꯨ ꯈꯨꯗꯛꯇ ꯁꯤꯕꯒꯤ ꯆꯩꯔꯥꯛ ꯄꯤꯒꯅꯤ ꯃꯁꯦ ꯅꯤꯡꯊꯧ ꯍꯣꯏꯒꯤ ꯋꯥꯁꯛꯅꯤ ꯅꯪꯅ ꯃꯥꯏ ꯄꯥꯛꯂꯕꯗꯤ ꯑꯩꯅ ꯑꯣꯏꯔꯤꯕ ꯅꯤꯡꯊꯧ ꯈꯨꯕꯝ ꯑꯁꯦ ꯅꯍꯥꯛꯀꯤ ꯑꯣꯏꯖꯧ ꯑꯗꯨꯒ ꯅꯪꯅ ꯍꯤꯡꯅ ꯅꯠꯇ꯭ꯔꯒ ꯁꯤꯅ ꯄꯨꯊꯣꯛꯀꯗꯧꯔꯤꯕ ꯑꯩꯒꯤ ꯃꯍꯥꯔꯥꯅꯤꯗꯨ ꯅꯪꯒꯤ ꯑꯣꯏꯖꯧ ꯀꯔꯤꯅꯣꯅꯦ ꯑꯩꯈꯣꯏꯒꯤ ꯅꯤꯡꯊꯧ ꯑꯁꯤꯕꯣ ꯁꯥꯎꯕꯅ ꯒ꯭ꯌꯥꯟ ꯃꯥꯡꯂ ꯃꯥꯜꯂꯦꯅꯦ ꯀꯔꯝ ꯇꯧꯅꯤ ꯇꯧꯔꯤꯁꯤꯗꯤ ꯆꯣꯏꯉꯥꯡꯗꯤ ꯍꯦꯂꯥ ꯌꯥꯕ ꯃꯤꯁꯨ ꯅꯠꯇꯦ ꯍꯥꯏꯅꯩꯗꯣ ꯀꯔꯝ ꯇꯧꯒꯅꯤ ꯏꯅꯤꯡꯊꯧ ꯅꯅꯥꯏꯒꯤ ꯋꯥꯁꯤꯕꯨ ꯑꯃꯨꯛꯇ ꯇꯥꯕꯤꯌꯣ ꯏꯅꯤꯡꯊꯧ ꯂꯣꯏꯅꯃꯛ ꯃꯥꯡꯕ ꯇꯥꯔꯦ ꯏꯅꯤꯡꯊꯧ ꯋꯥꯍꯩ ꯑꯗꯨꯕꯨ ꯑꯃꯨꯛꯇ ꯍꯟꯗꯣꯛꯄꯤꯌꯨ ꯅꯈꯣꯏ ꯀꯅꯥꯃꯇ ꯃꯔꯛ ꯊꯠꯅ ꯑꯩꯉꯣꯟꯗ ꯋꯥ ꯍꯥꯏꯔꯛꯀꯅꯨ ꯑꯩꯅ ꯍꯥꯏꯔꯤꯕꯁꯤꯅꯤ ꯃꯥꯒꯤ ꯃꯇꯤꯛ ꯃꯒꯨꯟ ꯌꯦꯡꯕ ꯇꯥꯏ ꯉꯝꯗ꯭ꯔꯒ ꯈꯨꯗꯛꯇ ꯁꯤꯕꯒꯤ ꯆꯩꯔꯥꯛ ꯉꯝꯂꯒꯅ ꯑꯩꯒꯤ ꯃꯍꯥꯔꯥꯅꯤ ꯑꯃꯗꯤ ꯅꯤꯡꯊꯧ ꯈꯨꯕꯝꯁꯨ ꯃꯉꯣꯟꯗ ꯄꯤꯒꯅꯤ ꯆꯣꯏꯉꯥꯡ ꯑꯗꯨ ꯅꯤꯡꯊꯧꯒꯤ ꯋꯥ ꯑꯗꯨ ꯇꯥꯕꯗ ꯌꯥꯝꯅ ꯍꯩꯅꯗꯕ ꯑꯃ ꯐꯥꯎꯔꯝꯃꯤ ꯍꯥꯏꯐꯝ ꯈꯪꯗꯅ ꯇꯤꯡꯉꯛ ꯇꯤꯡꯉꯛ ꯌꯦꯡꯗꯨꯅ ꯀꯣꯏꯌꯦꯡ ꯌꯦꯡꯉꯤ ꯃꯌꯥꯝ ꯑꯉꯝꯕ ꯁꯥ ꯑꯩ ꯂꯩꯐꯥꯎ ꯐꯥꯎꯕ ꯇꯣꯛꯆꯔꯦ ꯀꯔꯤꯒꯤ ꯇꯣꯛꯄ ꯑꯣꯏꯗꯕ ꯅꯝꯊꯥꯛ ꯇꯧꯗꯨꯅ ꯃꯤꯌꯥꯝꯗ ꯎꯠ ꯆꯥꯏꯕ ꯅꯪꯅ ꯇꯣꯛꯀꯦ ꯍꯥꯏꯔꯒ ꯅꯤꯡꯊꯧ ꯑꯣꯏꯅ ꯌꯥꯒꯗ꯭ꯔꯣ
ꯉꯝꯂꯣꯏꯗꯕ ꯑꯣꯏꯔꯕꯗꯤ ꯑꯩ ꯀꯔꯤꯁꯨ ꯍꯩꯇꯦ ꯈꯪꯗꯦꯗꯅ ꯍꯥꯏꯗ꯭ꯔꯤꯕ ꯀꯔꯤꯒꯤꯅꯣ ꯑꯦ ꯀꯅꯥ ꯂꯩ ꯅꯨꯄꯥꯁꯦ ꯄꯨꯜꯂꯨ ꯑꯗꯨꯒ ꯃꯅꯝ ꯇꯠꯀꯩ ꯐꯨꯗꯠꯂꯨ ꯃꯅꯥꯏ ꯑꯅꯤ ꯑꯍꯨꯝ ꯆꯪꯁꯤꯟꯗꯨꯅ ꯆꯣꯏꯉꯥꯡꯕꯨ ꯄꯨꯟꯅꯕ ꯍꯣꯠꯅꯩ ꯆꯣꯏꯉꯥꯡꯅ ꯀꯨꯏꯂꯩ ꯂꯩꯗꯨꯅ ꯃꯈꯨꯠ ꯃꯁꯥ ꯀꯟꯊꯠꯇꯨꯅ ꯍꯣꯠꯅꯩ ꯅꯤꯡꯊꯧꯅ ꯑꯃꯨꯛꯀꯁꯨ ꯂꯥꯎꯔꯛꯏ ꯑꯩ ꯅꯤꯡꯊꯤꯅ ꯍꯥꯏꯕ ꯌꯥꯗ꯭ꯔꯕꯗꯤ ꯃꯅꯪꯒꯟꯗꯨ ꯂꯤꯆꯩꯅ ꯀꯥꯔꯟ ꯑꯃꯨꯛꯇꯪ ꯂꯥꯎ ꯍꯩ ꯅꯅꯝ ꯑꯣꯟꯊꯣꯛ ꯅꯅꯝ ꯑꯣꯟꯊꯣꯛ ꯍꯥꯏꯕꯅꯤꯅꯦ ꯃꯁꯤ ꯀꯔꯤꯅꯣ? ꯈꯪꯕ꯭ꯔꯥꯗꯣ ꯈꯪꯕ꯭ꯔꯥ ꯑꯩꯁꯦ ꯏꯅꯤꯡꯊꯧ ꯍꯦꯟꯅ ꯑꯃꯨꯛꯇ ꯌꯦꯡꯕꯤꯌꯨ ꯅꯅꯥꯏ ꯑꯩꯅ ꯀꯥꯔꯟ ꯂꯥꯛꯆꯔꯤꯕꯁꯦ ꯈꯪꯕ꯭ꯔꯥ ꯅꯠꯇꯦ ꯂꯝ ꯍꯦꯟꯕꯗꯅ ꯄꯤꯀꯣ ꯑꯩ ꯂꯩꯐꯥꯎ ꯐꯥꯎꯒꯦ ꯑꯩ ꯂꯩꯐꯥꯎ ꯐꯥꯎꯔꯒꯦ ꯑꯩ ꯂꯩꯐꯥꯎ ꯐꯥꯎꯔꯒꯦ ꯅꯥꯏꯗꯕ ꯁꯥꯔꯗꯅ ꯇꯧꯒꯦꯗ ꯑꯅꯝ ꯀꯟꯒꯦꯗ ꯍꯥꯏꯌꯣ ꯑꯩ ꯂꯩꯐꯥꯎ ꯐꯥꯎꯔꯒꯦ ꯅꯪꯁꯤꯡ ꯑꯁꯤ ꯇꯠꯊꯣꯛꯈꯩ ꯀꯟꯒꯅꯤ ꯑꯩꯅ ꯂꯦꯞꯈꯣ ꯑꯃꯨꯛꯇ ꯄꯥꯡꯗꯕ ꯅꯤꯡꯊꯧ ꯑꯁꯤꯒ ꯑꯩ ꯋꯥ ꯑꯃꯨꯛꯇ ꯉꯥꯡꯅꯈꯤꯒꯦ ꯐꯔꯦ ꯂꯦꯞꯄꯨ ꯃꯥꯅ ꯁꯤꯔꯝꯗꯥꯏꯗ ꯍꯥꯏꯅꯤꯡꯕ ꯈꯔꯗꯤ ꯍꯥꯏꯖꯔꯁꯅꯨ ꯍꯧꯖꯤꯛ ꯑꯩꯉꯣꯟꯗ ꯂꯤꯆꯩꯅ ꯀꯥꯔꯟ ꯂꯥꯛꯈꯤꯕ ꯅꯨꯄꯥꯗꯣ ꯑꯩꯒꯤ ꯃꯥꯡꯗ ꯂꯦꯞꯄꯣ ꯑꯣ 마시 레포 넌기 망들 레팔로 마보 뭐 포기 신이네 에이 우찌 무사 히 그리수 레이터바 낭나 닝타오 아마다 콧타바 히라 아이 실레바 까시기 닝타오 쪼잉아 앙무사 나코이 하나기 닝타오시 까숨창나 타말로 아우지마 딜레 미 마삭 강다바 후라는 마학 아이는 미워이버니 시가다보 뽕니드나 답답하니 그래 너무 시계 중앙하시는 항리바 씨바 이는 더욱 쇼이던 서럽고 다르네 뭐 씨바 허직 대신만 하면 뜻밖의 포기다 nga이래 마는 항리바 씨바 가리노네 낭 시딩에는 낭닝mga 호로 낭기 쇠로노에는 낭구 쇠낭도 nga학기 마똥다 까나도 숫다 할라라 후란바 마하라니 후란바 마하라니 닝타우는 후란바니 후란 마삭 딱래 마하라니기 레펌 나때 아이기 누삐기 레펌 딱게라 이나이사 라우 쩌실라 아이기 뚱 일로 가리노네 하리바 와 씨바 정황시 몸이 끙끙샹망되는 만 도리바 씨바 가리노네 아이고 새까들어 까리 아이고 후란바 에이 나코이 까리 양리 아식 볼로 아이기 이군 강나다방 아약당하리 나도 쩌실라 까노 아리엠마다 단디 오이자니 라우 마하라니 와람 나가니 라우 아이망 타게 에이 나이싱 닝타오이기 야탕 인드라바디 까리 오이니 라우 sat살 라우 라우니 노이버 까숨 상놈도 짜실 라우네 에이 땡양치 포 까다이드는 마나 짰거다봐 아이 마하라니 로고 쌌더니 능나 통났대 hꯧ직티 마하라니 아이기 오이라바니 까리 해봐 에이 나코이 까리 따우리 나코이 뭐 까리 따우라가 레이리게 된 노이봐 아이코이디 이닝토기 야탕 악사바니 하루가 닝타오이냐 하이바 아니게 따대 이닝타우는 쨍앙부 hꯧ직다 닝타우 어여 하이키바되디 마하라니 시피토크라바 너트라 이닝타우 쨍앙기 야탕 앙나 짰바다 hꯧ직디 아동기 와 라우라라 Manay singapun na kasum sangi maning thang bada lakli. Joingang na hai baga Maharani aron ba kamada lainum da leram. Maharani ubada manay singado ngakpana kam thengkai. Maharani do kakhat na batawri. Maharani nakutu piro. Ay chikat pigi. Waram nani. Karino ngasi tawribase? Aigi ipuroiba ningthawna anawba kari lalong siliba? Maharani kakhalakle. Madubada ningthaw hochillaktuna choingang tamna paisille. Mana ani humna ningthaw odabu paramni. Hey,
ꯄꯨꯁꯤꯜꯂꯨ ꯃꯗꯣ ꯀꯩꯁꯨꯝ ꯁꯪꯗ ꯊꯝꯃꯨ ꯆꯣꯏꯉꯥꯡꯅ ꯍꯥꯏꯕ ꯃꯇꯨꯡ ꯏꯟꯅ ꯃꯅꯥꯏ 5-6ꯅ ꯍꯥꯟꯅꯒꯤ ꯅꯤꯡꯊꯧ ꯑꯗꯣ ꯀꯩꯁꯨꯝ ꯁꯪꯗ ꯅꯝꯗꯨꯅ ꯊꯝꯖꯤꯜꯂꯤ ꯁꯣ ꯂꯣꯜꯂꯦ ꯃꯍꯥꯔꯥꯅꯤ ꯃꯗꯨ ꯎꯕꯗ ꯊꯃꯣꯏ ꯁꯣꯛꯅ ꯀꯞꯈ꯭ꯔꯦ ꯀꯔꯤꯅꯣ ꯏꯅꯥꯏꯅ ꯑꯩꯈꯣꯏꯅ ꯇꯧꯔꯤꯕꯁꯦ ꯑꯩꯒꯤ ꯃꯥꯡꯃꯛꯇꯗ ꯃꯍꯥꯔꯥꯅꯤ ꯋꯥꯔꯧꯕꯤꯕ ꯌꯥꯗꯦ ꯏꯅꯤꯡꯊꯧꯒꯤ ꯌꯥꯊꯪꯅꯤ ꯀꯅꯥꯒꯤ ꯌꯥꯊꯪ ꯏꯅꯤꯡꯊꯧ ꯍꯥꯏꯕꯗꯤ ꯔꯥꯅꯤ ꯀꯣꯟꯅ ꯏꯪꯅ ꯈꯟꯅꯔꯁꯤ ꯂꯥꯎ ꯇꯧꯒꯗꯕ ꯏꯊꯧ ꯌꯥꯝꯅ ꯂꯩꯔꯤ ꯑꯩꯒꯤ ꯎꯄꯥꯏ ꯂꯩꯇꯅ ꯃꯍꯥꯔꯥꯅꯤꯗꯨ ꯀꯤꯗꯨꯅ ꯇꯞꯅ ꯇꯞꯅ ꯆꯣꯏꯉꯥꯡꯒꯤ ꯃꯇꯨꯡ ꯏꯜꯂꯛꯂꯦ ꯅꯤꯡꯊꯧꯒꯤ ꯐꯝꯐꯝꯗ ꯂꯦꯡꯁꯤꯟꯈ꯭ꯔꯦ ꯃꯍꯥꯔꯥꯅꯤ ꯚꯥꯞ ꯃꯦꯟ ꯇꯥꯗꯅ ꯃꯀꯣꯛ ꯄꯨꯡꯉꯥꯎ ꯉꯥꯎꯔꯦ ꯄꯨꯡ ꯈꯔ ꯂꯩꯅꯨꯡꯒꯤ ꯀꯥꯗ ꯂꯩꯔꯨꯕꯒꯤ ꯋꯥꯈꯜ ꯑꯃꯒ ꯇꯧꯔꯨꯕꯅꯦ ꯑꯣꯟꯊꯣꯛꯅ ꯊꯨꯅ ꯍꯣꯡꯂꯤꯕ ꯀꯣꯅꯨꯡꯒꯤ ꯐꯤꯕꯝ ꯑꯗꯨꯅꯦ ꯄꯨꯡꯉꯥꯎ ꯉꯥꯎꯔꯦ ꯀꯅꯥ ꯂꯩ ꯀꯅꯥꯅꯣꯃ ꯆꯠꯂꯨ ꯅꯤꯡꯊꯧ ꯍꯣꯏꯒꯤ ꯐꯤꯖꯣꯜ ꯍꯣꯡꯅꯕ ꯐꯤꯔꯣꯜ ꯀꯣꯛꯌꯦꯠ ꯂꯦꯡꯕꯥꯟꯗ ꯌꯥꯅꯕ ꯐꯤ ꯂꯤꯛꯂꯥꯡ ꯄꯔꯦꯡ ꯑꯃꯠꯇ ꯋꯥꯠꯇꯅ ꯄꯨꯔꯛꯎ ꯃꯅꯥꯏ ꯑꯃꯅ ꯊꯨꯅ ꯅꯤꯡꯊꯧꯒꯤ ꯐꯤꯔꯣꯜ ꯑꯃꯠꯇ ꯋꯥꯠꯇꯅ ꯄꯨꯔꯛꯂꯦ ꯈꯨꯗꯛꯇ ꯆꯣꯏꯉꯥꯡ ꯑꯗꯨ ꯅꯤꯡꯊꯧꯒꯤ ꯐꯤꯖꯣꯜ ꯁꯨꯅ ꯂꯩꯇꯦꯡꯅꯦ ꯑꯉꯛꯄ ꯃꯒꯨꯟꯅꯤ ꯅꯤꯡꯊꯧꯒꯤ ꯐꯤꯖꯣꯜꯅ ꯍꯦꯛ ꯊꯣꯟꯈꯤꯕꯗ ꯆꯣꯏꯉꯥꯡ ꯑꯗꯨ ꯌꯥꯝꯅ ꯆꯤꯡ ꯂꯦꯝꯈ꯭ꯔꯦ ꯅꯤꯡꯊꯧ ꯑꯃꯅꯤ ꯍꯥꯏꯕꯗ ꯆꯞ ꯆꯥꯕ ꯁꯕꯥꯟ ꯃꯨꯔꯇꯤ ꯋꯥꯠꯇ꯭ꯔꯦ ꯃꯍꯥꯔꯥꯅꯤꯗꯨ ꯄꯨꯡꯉꯛ ꯉꯛꯅ ꯇꯧꯔꯤꯕꯁꯤꯡ ꯑꯗꯨꯕꯨ ꯇꯤꯡꯉꯛ ꯇꯤꯡꯉꯛ ꯌꯦꯡꯗꯨꯅ ꯂꯩ ꯑꯩ ꯏꯅꯥꯏ ꯅꯈꯣꯏ 10-20 ꯆꯠꯂꯣ ꯆꯥꯛꯁꯪ ꯄꯥꯅꯕꯁꯤꯡꯗ ꯉꯁꯤꯒꯤ ꯅꯨꯃꯤꯗꯥꯡꯗ ꯃꯊꯦꯜ ꯂꯨꯀꯣꯏ ꯅꯤꯡꯊꯤꯅ ꯁꯤꯟ ꯂꯥꯡꯉꯨ ꯍꯥꯏꯌꯨ ꯀꯣꯅꯨꯡ ꯃꯅꯨꯡ ꯄꯨꯟꯅ ꯑꯉꯝ ꯃꯊꯧꯁꯤꯡꯒ ꯆꯥꯛꯂꯦꯟ ꯆꯥꯃꯤꯟꯅꯕ ꯇꯥꯔꯦ ꯅꯤꯡꯊꯧ ꯆꯣꯏꯉꯥꯡꯒꯤ ꯌꯥꯊꯪ ꯃꯇꯨꯡ ꯏꯟꯅ ꯀꯣꯅꯨꯡ ꯃꯅꯨꯡ ꯄꯨꯝꯂꯥꯡ ꯂꯥꯡꯗꯨꯅ ꯍꯥꯎꯔꯕ ꯆꯥꯛꯂꯦꯟ ꯁꯤꯟꯕ ꯂꯥꯡꯕ ꯍꯧꯈ꯭ꯔꯦ ꯉꯁꯥꯏ ꯃꯈꯩ ꯈꯪꯂꯝꯗꯕ ꯀꯣꯅꯨꯡꯒꯤ ꯃꯤꯑꯣꯏꯁꯤꯡ ꯃꯊꯪ ꯃꯊꯪ ꯅꯤꯡꯊꯧ ꯑꯅꯧꯕ ꯑꯃ ꯍꯥꯞꯂꯦ ꯍꯥꯏꯔꯒ ꯆꯥꯛꯂꯦꯟ ꯂꯥꯡꯂꯦ ꯍꯥꯏꯅ ꯄꯥꯎ ꯐꯪꯅꯔꯦ ꯊꯣꯉꯥꯛꯄ ꯃꯅꯨꯡ ꯃꯄꯥꯟ ꯂꯣꯏꯅ ꯄꯥꯎ ꯐꯪꯅꯔꯝꯃꯤ ꯃꯍꯥꯔꯥꯅꯤꯒꯤ ꯐꯤꯖꯣꯜ ꯈꯨꯗꯛꯇ ꯑꯅꯧꯕ ꯑꯃ ꯍꯣꯡꯍꯟꯗꯨꯅ ꯍꯦꯟꯅ ꯅꯧꯕ ꯄꯨꯛꯅꯤꯡ ꯍꯨꯕ ꯑꯅꯧꯕ ꯔꯥꯅꯤ ꯑꯣꯏꯈ꯭ꯔꯦ ꯃꯍꯥꯔꯥꯅꯤꯗꯤ ꯃꯪꯂꯩꯕꯥꯛꯇ ꯆꯠꯄꯒꯨꯝ ꯃꯪꯐꯥꯎꯅꯗ꯭ꯔꯤ ꯃꯍꯥꯔꯥꯅꯤ ꯄꯨꯛꯅꯤꯡꯗ ꯀꯔꯤꯒꯨꯝꯕ ꯂꯪꯂꯥ ꯂꯪꯖꯤꯟ ꯑꯃꯠꯇ ꯐꯥꯎꯕ ꯂꯩꯇ꯭ꯔꯤꯕꯅꯤ ꯍꯦꯟꯅ ꯍꯦꯟꯅ ꯆꯃꯝꯅꯕ ꯍꯦꯜꯂꯛꯂꯤ ꯍꯟꯗꯛ ꯅꯤꯡꯊꯧꯅ ꯇꯧꯔꯤꯕ ꯃꯑꯣꯡꯁꯤ ꯀꯔꯤꯅꯣ ꯑꯩꯕꯨ ꯅꯨꯃꯤꯠ 2ꯒꯤ ꯃꯇꯨꯡ ꯑꯔꯣꯟꯕ ꯀꯥꯁꯤꯗ ꯂꯣꯠꯂꯨꯕꯁꯤ ꯀꯅꯥꯅꯁꯨ ꯈꯪꯕ ꯅꯠꯇꯦ ꯏꯁꯥꯅ ꯌꯥꯅꯤꯡꯗꯅ ꯏꯄꯨꯔꯣꯏꯕꯅ ꯍꯥꯏꯕꯅꯤ ꯈꯟꯗꯨꯅ ꯂꯣꯠꯂꯦ ꯑꯗꯨꯒ ꯑꯅꯧꯕ ꯅꯤꯡꯊꯧ ꯑꯃꯅ ꯑꯩꯕꯨ ꯃꯥꯒꯤ ꯃꯍꯥꯔꯥꯅꯤ ꯑꯣꯏꯅ ꯑꯗꯨꯒ ꯏꯄꯨꯔꯣꯏꯕꯅ ꯀꯩꯁꯨꯝꯁꯪꯗ ꯍꯣꯏ ꯃꯥꯏ ꯍꯥꯏꯗꯅ ꯂꯩꯍꯧꯔꯤ ꯅꯤꯡꯊꯧ ꯃꯥꯅ ꯀꯌꯥꯝ ꯀꯥꯏꯕ ꯄ꯭ꯔꯖꯥꯒꯤ ꯊꯕꯛ ꯇꯧꯔꯨꯕꯒꯤꯅꯣ ꯑꯗꯨꯒ ꯑꯩꯒꯤ ꯌꯦꯠ ꯊꯪꯕꯗ ꯐꯝꯂꯤꯕ ꯅꯤꯡꯊꯧ ꯑꯁꯤꯅ ꯀꯅꯥꯅꯣ ꯀꯝꯗꯧꯅ ꯍꯥꯞꯂꯤꯕ ꯑꯩꯕꯨ ꯅꯨꯃꯤꯠ ꯈꯔꯅꯤꯒꯤ ꯃꯃꯥꯡꯗ ꯏꯅꯤꯡꯊꯧ ꯃꯁꯥꯃꯛ ꯐꯥꯎꯕ ꯈꯪꯍꯟꯗꯅ ꯂꯣꯠꯈ꯭ꯔꯦ ꯍꯥꯏꯕ ꯋꯥꯁꯤꯗ ꯀꯔꯤꯒꯨꯝꯕ ꯃꯔꯝ ꯈꯔꯗꯤ ꯂꯩꯐꯝ ꯊꯣꯛꯏ ꯆꯤꯡꯅꯗꯕ ꯉꯝꯗꯦ ꯈꯪꯊꯨ ꯊꯨꯅ ꯅꯤꯡꯊꯧ ꯈꯨꯕꯝ ꯁꯤꯟꯈꯤꯕ ꯑꯗꯨꯒ ꯑꯩꯕꯨ ꯑꯅꯧꯕ ꯅꯤꯡꯊꯧ ꯑꯁꯤꯗ ꯑꯉꯝ ꯃꯊꯧ ꯃꯌꯥꯝꯁꯤꯡꯒ ꯂꯧ ꯇꯨꯅꯔꯒ ꯑꯩꯒꯤ ꯅꯨꯄꯥꯗꯨ ꯕꯟꯗꯤ ꯑꯣꯏꯍꯜꯂꯤꯕ꯭ꯔꯥ ꯃꯍꯥꯛ ꯑꯁꯤꯅ ꯄꯣꯠ ꯍꯨꯔꯥꯟꯕ ꯌꯦꯡꯕ ꯍꯩꯕ ꯑꯐꯥꯎꯕ ꯃꯤꯁꯛꯇꯨ ꯑꯣꯏꯔꯝꯕ ꯌꯥꯏ ꯃꯥꯅꯦ ꯃꯍꯥꯛ ꯅꯤꯡꯊꯧꯒ ꯂꯣꯏꯅꯅ ꯑꯇꯣꯞꯄ ꯂꯩꯕꯥꯛꯇꯒꯤ ꯂꯥꯛꯈꯤꯕ ꯆꯣꯏꯉꯥꯡ ꯍꯥꯏꯕꯗꯨꯅꯤ ꯃꯔꯝ ꯑꯃ ꯅꯠꯇ꯭ꯔꯒ ꯑꯃꯗꯤ ꯁꯣꯏꯗꯅ ꯂꯩꯒꯅꯤ ꯄꯨꯡꯁꯤꯡ ꯈꯔꯗꯅꯤ ꯑꯩꯅ ꯑꯔꯣꯟꯕ ꯀꯥꯗ ꯂꯩꯔꯤꯕ ꯑꯁꯨꯛ ꯇꯦꯟꯈ꯭ꯔꯕ ꯃꯇꯝ ꯑꯁꯤꯗ ꯅꯤꯡꯊꯧ ꯈꯨꯕꯝ ꯃꯨꯟꯈꯤꯕ ꯑꯗꯨꯒ ꯑꯩꯕꯨꯅ ꯑꯅꯧꯕ ꯅꯤꯡꯊꯧ ꯑꯁꯤꯒꯤ ꯃꯍꯥꯔꯥꯅꯤ ꯀꯅꯥꯗ ꯍꯪꯂꯒ ꯑꯁꯦꯡꯕ ꯄꯨꯝꯅꯃꯛ ꯈꯪꯕ ꯉꯝꯒꯅꯤ ꯈꯪꯕꯗꯤ ꯈꯪꯅꯤꯡꯕꯅ ꯂꯣꯏꯔꯦ ꯅꯤꯡꯊꯧ ꯃꯁꯥꯗ ꯍꯪꯒꯗꯕꯁꯨ ꯀꯩꯁꯨꯝꯁꯪꯗ ꯕꯟꯗꯤ ꯑꯣꯏꯍꯧꯔꯦ ꯑꯩꯕꯨ ꯍꯣꯔꯦꯟ ꯑꯍꯤꯡꯗ ꯇꯨꯃꯤꯟꯅ ꯀꯩꯁꯨꯝꯁꯪꯗ ꯆꯠꯂꯒ ꯃꯔꯝꯁꯤꯡꯗꯨ ꯈꯪꯗꯣꯛꯂꯨꯁꯤꯔꯥ ꯑꯩꯅ ꯑꯁꯨꯛ ꯆꯔꯥꯡꯅꯔꯤꯕꯁꯤ ꯏꯅꯤꯡꯊꯧꯅ ꯀꯔꯤꯁꯨ ꯈꯪꯕꯤꯗ꯭ꯔꯕ꯭ꯔꯥ ꯂꯨꯍꯣꯡꯕꯁꯨ ꯀꯨꯏꯗ꯭ꯔꯤ ꯅꯤꯡꯊꯧ ꯃꯍꯥꯔꯥꯅꯤꯅꯤ ꯍꯥꯏꯗꯨꯅ ꯌꯨꯝꯕꯥꯜꯕꯒꯤ ꯂꯝꯕꯤꯁꯨ ꯃꯃꯨꯠ ꯇꯥꯅ ꯐꯪꯗ꯭ꯔꯤ ꯀꯔꯤꯅꯣ ꯑꯩꯒꯤ ꯂꯥꯏꯕꯛꯁꯤꯕꯣ ꯏꯃꯥ ꯄꯥꯕꯨꯡꯅ ꯅꯤꯡꯊꯧ ꯑꯃꯗ ꯊꯥꯖꯔꯝꯕꯅꯤ ꯏꯆꯥꯅꯨꯄꯤ ꯃꯍꯥꯔꯥꯅꯤ ꯑꯣꯏꯅ ꯅꯨꯡꯉꯥꯏꯅ ꯄꯥꯜꯂꯒꯅꯤ ꯈꯟꯖꯕꯗꯣ
Karino, ay laibag sinatamli ba si mo? Nung siba maso hundog na, ima pabong na haiba inbadagi, ay kita sasit tari ba ni? Ning tong ni haraga higda, nung ay napan ka na baso na te. Masak ni na, itatakalada na, ngang nasak na baso, kaya nung ay di. Ato bumahag ay ginupani, laibag sige ning tong ni. Hausik na, kay sumsang na lehaw rin. Ay baso, kay sumsang na, karino mit na tam nga daw riba. Ay, napi na wakayam kan gano. Uring chung thok chani. Maharani do, choy ngangi wahay da ikairap taw na. Thamo ay do, inaw no bagum, tawraki. Nasak na taw pajaba, namay do mi siyengum lang mado. Uring macha sing na, kudak kudak na ikijani. Yam na kanjili no ko, kok sagan na bani. Kok sagan labadi, sam kenjani ko. Ay nawakal kan basiso, pati loy na kang basala. Tawpagi di, wat mang say mang ying bahiba. Puran mapaw ba, maming mata kang mangamba. Ato na, sanalo pa mang ba, husay mang ba, sasan mang ba, loy na hay bangamli ba ni? Ato dagihin ba, mi mang ba, mi nalod ba loy na kang bangamli ba ni? Masibo angak pa na siya. Masaksi, kulay kuso uwira baso, ang hubo gusto ni hay bayadra baso. Marasi magul di sa ating nalay. Ngang turak baso nung si, at humba mayaw bagum tawi. Tumi na tawad habagso, kang mangamba ni na, arwan ba tawad na baso kire. Hoy da, mangwan na dum, buksil siyang nahanglagaloy rin. Ay na, luwan na dum na, kay sumsang da, hana gining tawdo. Una basa't pahay ba do, manaloy na kang labadi. Ay waning tinungay na tawiroy.